ꯔꯦꯈꯥ ꯃꯤꯍꯥꯠ, ꯂꯩꯈꯤꯗ꯭ꯔꯕꯤꯒꯤ ꯄꯣꯛꯃꯤꯟꯅꯕ ꯃꯕꯨꯡ ꯄ꯭ꯔꯤꯌꯣ ꯀꯨꯃꯥꯔꯅꯗꯤ ꯃꯄꯨꯔꯣꯏꯕ ꯗꯤꯖꯝꯅꯤꯗ ꯁꯤꯡꯅꯔꯤ꯫ ꯃꯃꯥꯡ ꯊꯥꯒꯤ 29ꯗ ꯁꯤꯡꯖꯃꯩ ꯃꯊꯛ ꯊꯣꯛꯆꯣꯝ ꯂꯩꯀꯥꯏꯗ ꯂꯩꯕꯤ ꯊꯣꯛꯆꯣꯝ ꯅꯤꯉꯣꯜ ꯅꯥꯎꯔꯦꯝ ꯑꯣꯡꯕꯤ ꯔꯦꯈꯥ ꯃꯁꯥꯒꯤ ꯃꯌꯨꯝꯃꯛꯇꯗ ꯃꯤꯍꯥꯠ ꯊꯤꯅ ꯍꯥꯠꯂꯝꯈꯤꯕꯒꯤ ꯉꯔꯥꯡ ꯑꯍꯥꯟꯕ ꯊꯥ ꯐꯥꯔꯛꯄꯒꯤ ꯎꯁꯣꯞ ꯀꯠꯈ꯭ꯔꯕ ꯃꯇꯨꯡ, ꯉꯁꯤ ꯄꯥꯎꯆꯦ ꯑꯁꯤꯅ ꯂꯩꯈꯤꯗ꯭ꯔꯕꯤꯒꯤ ꯄꯣꯛꯃꯤꯟꯅꯕ ꯃꯕꯨꯡ ꯊꯣꯛꯆꯣꯝ ꯄ꯭ꯔꯤꯌꯣ ꯀꯨꯃꯥꯔꯒ ꯃꯁꯥꯒꯤ ꯃꯌꯨꯝꯗ ꯎꯅꯔꯨꯕꯗ, ꯊꯧꯗꯣꯛ ꯑꯁꯤ ꯍꯧꯖꯤꯛ ꯄꯨꯂꯤꯁꯅ ꯄ꯭ꯔꯥꯏꯝ ꯁꯁꯄꯦꯛꯅꯤ ꯍꯥꯏꯗꯨꯅ ꯐꯥꯔꯒ ꯖꯦꯜꯗ ꯊꯝꯂꯛꯂꯤꯕ ꯃꯄꯨꯔꯣꯏꯕ ꯅꯥꯎꯔꯦꯝ ꯗꯤꯖꯝꯅꯤ ꯁꯣꯏꯗꯅ ꯆꯦꯟꯅꯔꯝꯒꯅꯤ ꯍꯥꯏꯕꯒꯤ ꯆꯤꯡꯅꯕ ꯂꯩ ꯍꯥꯏꯅ ꯐꯣꯡꯗꯣꯔꯛꯈ꯭ꯔꯦ꯫ ꯂꯩꯈꯤꯗ꯭ꯔꯕꯤꯒꯤ ꯃꯕꯨꯡ ꯄ꯭ꯔꯤꯌꯣ ꯀꯨꯃꯥꯔ ꯃꯁꯥꯒꯤ ꯆꯍꯤ 70ꯔꯣꯝ ꯁꯨꯔꯦ꯫ ꯃꯇꯝ ꯑꯃꯗ DM college ꯑꯃꯁꯨꯡ GP ꯀꯣꯂꯦꯖꯅꯆꯤꯡꯕꯒꯤ ꯄ꯭ꯔꯤꯟꯁꯤꯄꯥꯜ ꯑꯣꯏꯔꯝꯕ ꯐꯤꯖꯤꯛꯁꯀꯤ ꯑꯣꯖꯥ ꯂꯩꯈꯤꯗ꯭ꯔꯕ TS ꯕꯦꯅꯤꯃꯥꯙꯕꯀꯤ ꯃꯆꯥꯅꯨꯄꯥꯅꯤ꯫ ꯃꯈꯣꯏ ꯃꯆꯤꯟ ꯃꯅꯥꯎ ꯅꯨꯄꯥ ꯑꯅꯤ, ꯅꯨꯄꯤ ꯑꯅꯤ, ꯄꯨꯟꯅ ꯃꯔꯤꯅꯤ꯫ ꯃꯍꯥꯛꯅ ꯈ꯭ꯋꯥꯏꯗꯒꯤ ꯑꯍꯜ ꯑꯣꯏꯔꯒ ꯂꯩꯈꯤꯗ꯭ꯔꯕꯤ ꯃꯆꯟꯅꯨꯄꯤ ꯔꯦꯈꯥꯅ ꯑꯍꯨꯝꯁꯨꯕꯅꯤ꯫ ꯃꯍꯥꯛ Manipur State Power Distribution Company Limitedꯅ electricity ꯗꯤꯄꯥꯔꯠꯃꯦꯟꯠꯗ ꯂꯩꯔꯤꯉꯩꯗ ꯑꯦꯗꯤꯁꯅꯦꯜ ꯆꯤꯐ ꯏꯟꯖꯤꯅꯤꯌꯥꯔꯤꯡ ꯐꯥꯎꯕꯒꯤ ꯊꯥꯛꯇ ꯊꯕꯛ ꯇꯧꯔꯝꯂꯒ ꯍꯧꯖꯤꯛꯅ ꯁꯨꯄꯔꯅ꯭ꯌꯨꯑꯦꯁꯟ ꯄꯦꯟꯁꯟ ꯐꯪꯗꯨꯅ ꯌꯨꯝꯗ ꯂꯩꯔꯕꯅꯤ꯫ ꯎꯅꯕꯁꯤꯗ ꯃꯍꯥꯛꯅ ꯍꯥꯏ, ꯃꯈꯣꯏꯒꯤ ꯑꯍꯜꯁꯤꯡꯒꯤ ꯃꯇꯝꯗꯒꯤ ꯋꯥꯡꯖꯤꯡꯗ ꯂꯧ ꯄꯔꯤ ꯇꯔꯨꯛ ꯂꯩꯕꯗꯒꯤ ꯗꯤꯖꯝꯅꯤꯒꯤ ꯑꯄꯣꯛꯄ ꯂꯩꯈꯤꯗ꯭ꯔꯕ N ꯕꯁꯨꯗꯦꯕꯇ ꯎꯍꯜꯂꯛꯄꯅꯤ꯫ ꯃꯈꯣꯏꯒꯤ ꯂꯧ ꯎꯔꯛꯄꯗꯒꯤ ꯈꯪꯅꯔꯛꯇꯨꯅ ꯗꯤꯖꯝꯅꯤꯅ ꯀ꯭ꯂꯥꯁ 7, 8ꯅꯆꯤꯡꯕ ꯇꯝꯂꯛꯄ ꯑꯗꯨꯋꯥꯏꯗꯒꯤ ꯏꯝꯐꯥꯜꯗ ꯂꯥꯛꯇꯨꯅ ꯄ꯭ꯔꯤꯌꯣ ꯀꯨꯃꯥꯔꯒꯤ ꯃꯕꯣꯛꯀꯤ ꯌꯨꯝꯗ ꯂꯩꯔꯒ ꯃꯈꯥ ꯇꯥꯅ ꯂꯥꯏꯔꯤꯛ ꯂꯥꯏꯁꯨ ꯇꯝꯂꯛꯈꯤꯕꯅꯤ꯫ ꯃꯇꯧ ꯑꯁꯨꯝꯅ ꯂꯩꯔꯛꯄꯗꯒꯤ ꯂꯩꯈꯤꯗ꯭ꯔꯕꯤꯒ ꯃꯔꯤ ꯂꯩꯅꯔꯛꯄꯗꯒꯤ ꯏꯃꯨꯡꯒꯤ ꯃꯤꯑꯣꯏꯁꯤꯡ ꯈꯪꯂꯛꯇꯨꯅ ꯃꯍꯥꯛ ꯇꯥꯟꯊꯣꯛꯈꯤ꯫ ꯑꯗꯨꯕꯨ ꯀ꯭ꯋꯥꯀꯩꯊꯦꯜꯗ ꯂꯩꯕ ꯃꯈꯣꯏꯒꯤ ꯃꯔꯤ ꯃꯇꯥꯒꯤ ꯌꯨꯝ ꯑꯃꯗ ꯑꯃꯨꯛ ꯂꯩꯈꯤ ꯍꯥꯏꯔꯤ꯫ ꯃꯇꯝ ꯈꯔꯒꯤ ꯃꯇꯨꯡꯗ ꯗꯤꯖꯝꯅꯤꯅ ꯀꯣꯂꯦꯖꯀ ꯀꯥꯔꯛꯂꯕ ꯃꯇꯨꯡꯗ ꯂꯩꯈꯤꯗ꯭ꯔꯕꯤ ꯃꯆꯟꯅꯨꯄꯤ ꯆꯦꯟꯈꯤꯕꯅꯤ꯫ ꯃꯁꯤꯗ ꯑꯍꯜ ꯂꯃꯟꯁꯤꯡꯅ ꯁꯥꯎꯕꯗꯒꯤ ꯂꯨꯍꯣꯡꯈꯤꯗꯦ꯫ ꯀꯣꯟꯅꯊꯪꯗ ꯂꯧꯈꯠꯄꯒꯤ ꯊꯧꯔꯝ ꯄꯥꯡꯊꯣꯛꯈꯤ꯫ ꯑꯗꯨꯕꯨ ꯂꯧꯈꯠꯄꯒꯤ ꯊꯧꯔꯝ ꯑꯁꯤꯗꯁꯨ ꯗꯤꯖꯝꯅꯤꯅ ꯑꯋꯨꯟꯄꯣꯠ ꯑꯣꯏꯅ ꯁ꯭ꯀꯨꯇꯔ ꯑꯃ ꯍꯥꯞꯄꯛꯇꯦ ꯍꯥꯏꯗꯨꯅ ꯁꯥꯎꯕ ꯂꯩꯈꯤ꯫ ꯃꯁꯤꯒꯤ ꯃꯊꯪꯗ ꯃꯆꯥꯅꯨꯄꯥ ꯄꯣꯛꯄꯒꯤ ꯏꯄꯥꯟ ꯄꯥꯡꯊꯣꯛꯄꯗ ꯃꯍꯥꯛꯅ ꯑꯄꯥꯝꯕ ꯃꯑꯣꯡꯗ ꯆꯥꯎꯅ ꯇꯧꯗꯦ ꯍꯥꯏꯗꯨꯅꯁꯨ ꯁꯥꯎꯈꯤ ꯍꯥꯏꯔꯤ꯫ ꯊꯧꯗꯣꯛꯁꯤꯡꯁꯤꯗꯒꯤ ꯃꯍꯥꯛꯀꯤ ꯆꯥꯎꯔꯥꯛꯅ ꯃꯁꯛ ꯑꯃ ꯂꯦꯞꯊꯣꯛꯄ ꯉꯝꯈ꯭ꯔꯕꯁꯨ, ꯗꯤꯖꯝꯅꯤꯅ ꯍꯤꯡꯕꯗ ꯃꯇꯦꯡ ꯄꯥꯡꯅꯕꯒꯤꯗꯃꯛ ꯑꯩꯍꯥꯛꯅ ꯑꯦꯛꯖꯤꯀ꯭ꯌꯨꯇꯤꯚ ꯏꯟꯖꯤꯅꯤꯌꯔ ꯑꯣꯏꯔꯕ ꯃꯇꯝꯗ ꯀꯣꯟꯇ꯭ꯔꯦꯛ ꯋꯥꯔꯛ ꯐꯥꯎꯕ ꯃꯆꯥ ꯃꯆꯥ ꯄꯤꯗꯨꯅ ꯁꯨꯍꯜꯂꯛꯈꯤꯕꯅꯤ ꯍꯥꯏꯔꯤ꯫ ꯑꯗꯨꯕꯨ ꯃꯍꯥꯛ ꯑꯅꯤꯔꯛ ꯑꯍꯨꯝꯂꯛ ꯐꯦꯜ ꯑꯣꯏꯔꯕꯁꯨ LLB pass ꯇꯧꯔꯛꯄꯗꯒꯤ ꯃꯤꯔꯛ ꯇꯤꯟꯕ ꯍꯧꯔꯛꯇꯨꯅ ꯅꯤꯡꯊꯤꯖꯅ ꯌꯨꯝ ꯄꯥꯟꯗꯨꯅ ꯂꯩꯔꯕꯣꯏ ꯈꯜꯂꯨꯏ꯫ ꯑꯗꯨꯕꯨ ꯆꯍꯤ ꯈꯔꯒꯤ ꯃꯃꯥꯡꯗ ꯊꯣꯛꯈꯤꯕ ꯊꯧꯗꯣꯛꯁꯤꯡ ꯃꯅꯨꯡꯗ ꯑꯇꯣꯞꯄ ꯅꯨꯄꯤ ꯑꯃꯒ ꯃꯔꯤ ꯂꯩꯅꯩ ꯍꯥꯏꯗꯨꯅ ꯌꯨꯝꯗ ꯅꯨꯃꯤꯠ 4-5ꯅꯤ ꯍꯜꯂꯛꯈꯤꯗꯕ ꯊꯧꯗꯣꯛ ꯊꯣꯛꯂꯛꯄꯗꯒꯤ ꯃꯇꯝ ꯑꯃꯗ ꯑꯦꯗꯚꯣꯀꯦꯠ ꯖꯦꯅꯔꯦꯜ ꯑꯣꯏꯔꯝꯕ ꯃꯤꯑꯣꯏ ꯑꯃ ꯐꯥꯎꯕ ꯌꯥꯎꯗꯨꯅ ꯃꯍꯥꯛꯄꯨ ꯀꯣꯏꯊꯤ ꯊꯤꯕ ꯂꯩꯈꯤ꯫ ꯁꯤꯡꯖꯃꯩ ꯀꯩꯊꯦꯜꯗꯁꯨ ꯃꯨꯁꯂꯤꯝ ꯅꯨꯄꯤ ꯑꯃ ꯂꯛꯅꯔꯨꯏ ꯍꯥꯏꯕꯒꯤ ꯋꯥꯍꯧꯗꯒꯤ ꯈꯠꯅ ꯆꯩꯅꯕ ꯊꯣꯛꯄꯁꯨ ꯂꯩꯈꯤ꯫ ꯃꯈꯣꯏꯒꯤ ꯊꯕꯛ ꯏꯪꯈꯥꯡ ꯁꯨꯔꯝꯕꯤ ꯑꯁꯥꯟꯕ ꯌꯨꯝꯗ ꯂꯩꯔꯝꯕꯤ ꯅꯨꯄꯤ ꯑꯃꯒ ꯃꯔꯤ ꯂꯩꯅꯔꯝꯕꯒꯤ ꯋꯥꯊꯣꯛꯁꯨ ꯂꯩꯈꯤ꯫ ꯑꯗꯨꯒ ꯀꯥꯟꯆꯤꯄꯨꯔꯒꯤ ꯍꯣꯇꯦꯜ ꯑꯃꯗ ꯅꯨꯄꯤ ꯑꯃꯒ ꯆꯧ ꯆꯧ ꯏꯟꯅꯔꯝꯕꯗꯒꯤ ꯄ꯭ꯔꯤꯌꯣꯀꯨꯃꯥꯔꯒꯤ ꯃꯆꯥꯅꯨꯄꯥ ꯑꯍꯜ ꯕꯣꯕꯣꯏꯗ ꯇꯝꯂꯛꯄꯗꯒꯤ ꯍꯥꯏꯔꯨꯕꯗ ꯗꯤꯖꯝꯅꯤꯅ ꯃꯗꯨ ꯀꯅꯥꯅ ꯍꯥꯏꯕꯅꯣ ꯍꯥꯏꯗꯨꯅ ꯅꯣꯡꯃꯩꯅ ꯀꯥꯞꯀꯅꯤ ꯍꯥꯏꯗꯨꯅ ꯄ꯭ꯔꯤꯌꯣꯀꯨꯃꯥꯔ ꯃꯁꯥꯒꯤ ꯌꯨꯝꯗ ꯁꯥꯎꯅ ꯂꯥꯛꯈꯤꯕ ꯊꯧꯗꯣꯛꯁꯨ ꯂꯩꯈꯤ ꯍꯥꯏꯔꯤ꯫ ꯄꯥꯎꯆꯦ ꯑꯁꯤꯅ ꯂꯩꯈꯤꯗ꯭ꯔꯕꯤꯒꯤ ꯄꯣꯛꯃꯤꯟꯅꯕ ꯃꯕꯨꯡꯒ ꯎꯅꯗꯨꯅ ꯋꯥꯔꯤ ꯁꯥꯟꯅꯈꯤꯕ ꯑꯁꯤꯗ ꯃꯆꯥꯅꯨꯄꯥ ꯕꯣꯕꯣꯏꯁꯨ ꯌꯥꯎꯈꯤ꯫ ꯃꯃꯥꯡ ꯊꯥꯒꯤ 29ꯗ ꯃꯆꯟꯅꯨꯄꯤ ꯂꯩꯈꯤꯗꯕ ꯊꯧꯗꯣꯛꯇꯨꯒꯤ ꯃꯇꯨꯡꯗ ꯔꯦꯖꯤꯁꯇꯔ ꯇꯧꯗꯨꯅ ꯂꯧꯈꯠꯄ ꯀꯦꯁꯀ ꯃꯔꯤ ꯂꯩꯅꯅ ꯃꯍꯥꯛ ꯁꯤꯡꯖꯃꯩ ꯄꯨꯂꯤꯁ ꯁ꯭ꯇꯦꯁꯟꯗ ꯃꯍꯥꯛꯀꯤ ꯁ꯭ꯇꯦꯠꯃꯦꯟꯠ ꯄꯤꯔꯨꯔꯦ꯫ ꯃꯍꯥꯛꯅ ꯄꯨꯂꯤꯁꯇ ꯄꯤꯈꯤꯕ ꯋꯥꯔꯣꯜꯁꯤꯡꯗ ꯉꯁꯤ ꯄꯥꯎꯆꯦ ꯑꯁꯤꯗ ꯐꯣꯡꯂꯛꯂꯤꯕ ꯋꯥꯐꯝꯁꯤꯡ ꯑꯁꯤ ꯂꯣꯏꯅꯃꯛ ꯌꯥꯎꯋꯦ ꯍꯥꯏꯔꯤ꯫